moishu ngaktang leiraga lila yengba chatnaba loisilli. Pictruna, "Che, noi amadubo lakani haibro?" Thembina, "Is mi masa fau khangdringeida wari di nangsu." Pictruna, "Yare, adoidi khara keradi yare se, chatchi." Thembina, "Haima, kaino ne nangoi daudu mangaire nangsuba." Talaktuda Tombinau tholai. Tombinau na, "Che, ai shulake." Pictruna, "Nathunduda kaawbada sini he nang saru sayang mayam duga." Thembina, "Kaino Pictru, wadu fajana ngangba yadro. Kaino nangbo anga faidongna tawriduna ha." Pictruna, "Charang koksawbi nasamni kaina yembak hengmaladana nasama phabado mai thajani ko." Tombinau na amu hairei, "Chechawbe ai lake chemchada khara hainabiyo na." Pictruna, "Hey, yam henjilakchanu ko nang nasado soiba mayam duga kamai chatoino." Tombinau di angang naga oire chatningmandana nadaba sarei. Tombinau na, "Chemcha ai kaishu tawroi haba noida bobiyo hairoi ai tomda chachage." Pictruna, "Kari oba kaina aduk saroba nangna ngasi soirose." Thembina Pictruda onsilaga, "Is nangbu angang oiringeida nongta angang porakbra ha angang po hairaga thada doigi angang kase loina pangsilabani nangna." Pictruna, "Charang nang yam ngangningbra haibu dakfam leijani ko." Thembina, "Aise nakhagi angang nina pubiyo se pubiro angang lao chase che leiningeida kari gi puroi lao." Tombinau su haraubana anabaga amata haidre. Pictruna mokpada khudombi ulaga hairei. Pictruna, "Horena muk tumka tumla adine yengo nang turena thadakidoini." Thembina, "Kari yo haino angaubi nganghai desu khangdana nang." Pictruna, "Charang wayam ngangba haibra haibu horen angang tumgradine nang athopa tawraga purak taba." Asi hairaga Tombinau da amu onsilaaga. Pictruna, "Angang morase poro." Thembina Pictruda koksi hatli aduga jairei. Thembina, "Nangna ngaubada aduk matang sadana ngaurisi kaigino ha natene nangna adukna kok yaudridu kaigino angang sina masana adana leirise nangsu khangidune." Pictrudu ngakti tumina lei aduga hairei. Pictruna, "Noi nappa dawre angang se yam kakhaningadi se morase nang pairo." Asi hairaga mang thangaga parap chatki. Thembisu upai leitadana morasingdu pairaga lai. Ngaki tungda lila yengfam yaure. Pictruna, "Che, paisa yaukra?" Thembina, "Lupa 10 yaure." Pictruna, "Piro kwa sadam ta leiruge." Thembina, "Kaino achapura ma oina leiro angangsu punna chaba yaba." Pictruna, "Kanagi angang no pijarunu kwa maru ma oina pijage ai." Tombinau da amu onsilaaga. Pictruna, "Angang nangbu achapo chaningbrane?" Tombinau di achapoti chaningabani adubu Pictruna matungda puraroi hairakani khanduna khumlai. Tombinau na, "Chemcha ai kaisu janingdi pukse pikthale." Pictruna, "Aduni good boy noyani leramo ai kwa leiruge ko." Pictrudi kwa leiba jatkre dukanda kokjau amuk thengnare. Kokjau na Pictru ubada, Pictru noi chela hobra." Pictruna, "Kedare ta kokjau asapo legi haira." Kokjau na, "Hoi leithoksingai dana." Pictru midi usitabada, "Is phibam siga sathohe noigumna leiba asapo chadung piman rai khoise." Kokjau di mamanaba mayamdugi mamangda ikaire. Pictru bu hena yegnabagum khangre machinda solai. "One day aina noina sinaraugi mathakta kaidauge yang." Asi hairaga Thembina leiriba adu tamna lai. Thembidi kokjau ubada ihai hainadre. Kokjau na, "Thembe lila yengba lairo?" Thembina hoi haina mangaktu nomi. Tombinau na, "Is lila yengfamda laisibu lila yengba natradi tharoi khunba lakba oigadra." Kokjau du kharaga sauningaga leibaga amu hena sauningle changsilaaga Tombinau gi manadu pairaga tingkhatana leirei. Tombinau na, "Ayoma." Asi hairaga kablai. Thembina, "Kaino ta kokjau anganga tawridubo ngaurba." Kokjau na Thembigi manakta amuk changsilaaga. Kokjau na, "Aigi nungsibada apanba pirakomida angang oigera ahan oigera amata lemna tharoi." Asi hairaga Thembigi makhutu paige tawi. Tunglomdai kokjaugi makhutu tap harai. Tombinau maya launa karaga, "Aya tamo." Sanina, "Haune." Asi hairaga kokjau du laktana ili. Kokjau na, "Hey nang kanano ha?" Sanina, "Ai mine nang yengbada khangdra nangumba sanate." Kokjau na kinna thilai adubu Sanina yam haithoi singthoina ngakthoi. Kokjau na, "Nangna yumsida ngakleitana laise kaigin ha yumsiga kari mari thoknage?" Sanina nokfe tawraga fajana paukhum pirai. Sanina, "Maramdo nang khangningbra ha
ꯅꯪꯅ ꯈꯪꯒꯗꯕ ꯑꯃꯅ ꯌꯨꯝꯁꯤꯗ ꯅꯪꯅ ꯍꯦꯛꯇ ꯎꯁꯤꯠꯇꯕ ꯌꯥꯔꯣꯏ ꯌꯨꯝꯁꯦ ꯑꯩꯅ ꯉꯥꯛ ꯁꯦꯟꯗꯨꯅ ꯊꯝꯃꯤꯕ ꯌꯨꯝ ꯃꯇꯨꯡꯗ ꯇꯧꯔꯛꯑꯗꯤ ꯅꯪ ꯀꯌꯥ ꯅꯥꯇꯩ ꯆꯥꯔꯣꯏ ꯈꯪꯖꯧ ꯀꯣꯛꯆꯥꯎꯁꯨ ꯂꯩꯀꯥꯏꯒꯤ ꯃꯤ ꯃꯌꯥꯝꯅ ꯈꯪꯂꯛꯄꯗꯩ ꯃꯇꯥꯡ ꯆꯥꯗꯦ ꯈꯟꯗꯨꯅ ꯇꯨꯃꯤꯟꯅ ꯆꯠꯈꯤ ꯁꯅꯤꯅ ꯏꯕꯨꯡꯉꯣ ꯅꯪ ꯀꯩꯁꯨ ꯇꯧꯗ꯭ꯔꯕ ꯇꯣꯝꯕꯤꯅꯥꯎ ꯍꯔꯥꯎꯅ ꯇꯧꯗ꯭ꯔꯦ ꯊꯦꯡꯀ꯭ꯌꯨ ꯇꯥꯃꯣ ꯁꯅꯤꯅ ꯃꯉꯛꯇꯨ ꯀꯣꯏꯂꯩ ꯂꯩꯔꯒ ꯌꯦꯡꯉꯤ ꯑꯃꯨꯛ ꯍꯥꯏꯔꯛꯏ ꯁꯅꯤꯅ ꯅꯕꯥꯅꯤꯗ ꯂꯥꯛꯄ꯭ꯔꯣ ꯀꯅꯥ ꯂꯥꯛꯀꯦ ꯇꯣꯝꯕꯤꯅꯥꯎꯗꯤ ꯁꯅꯤꯅ ꯄꯤꯛꯇ꯭ꯔꯨ ꯄꯥꯝꯃꯤ ꯍꯥꯏꯕ ꯈꯪꯕꯅꯤꯅ ꯅꯣꯛꯑꯒ ꯍꯥꯏꯔꯛꯏ ꯇꯣꯝꯕꯤꯅꯥꯎꯅ ꯑꯩꯈꯣꯏ ꯆꯦꯝꯆꯥꯒ ꯂꯥꯛꯄꯅꯦ ꯗꯨꯀꯥꯟꯗ ꯀ꯭ꯋꯥ ꯂꯩꯕ ꯆꯠꯈꯤꯕꯅꯦ ꯊꯦꯝꯕꯤꯅ ꯇꯥꯃꯣ ꯉꯁꯤ ꯇꯥꯃꯣ ꯂꯥꯛꯑꯝꯗ꯭ꯔꯗꯤ ꯈꯟꯅ ꯆꯩꯅꯕ ꯈꯔꯗꯤ ꯊꯣꯛꯂꯗꯧꯅꯤ ꯑꯗꯨꯕꯨ ꯇꯥꯃꯣꯅ ꯃꯇꯥꯡ ꯆꯥꯅ ꯂꯥꯛꯄꯗꯩ ꯀꯔꯤꯁꯨ ꯇꯧꯍꯧꯗ꯭ꯔꯦ ꯌꯥꯝ ꯅꯨꯡꯉꯥꯏꯖꯔꯦ ꯇꯣꯝꯕꯤꯅꯥꯎꯅ ꯃꯤ ꯇꯥꯃꯣꯅ ꯑꯩꯈꯣꯏꯕꯨ ꯃꯇꯝ ꯄꯨꯝꯅꯃꯛꯇ ꯃꯥꯅ ꯑꯗꯨꯝ ꯁꯦꯟꯅꯗꯣꯏꯅꯦ ꯑꯗꯨꯁꯨ ꯄꯨꯟꯁꯤꯒꯤ ꯊꯦꯝꯕꯤꯗꯤ ꯁꯅꯤꯒꯤ ꯃꯃꯥꯡꯗ ꯏꯀꯥꯏꯔꯦ ꯑꯗꯨꯕꯨ ꯊꯦꯝꯕꯤꯗꯤ ꯀꯔꯤꯁꯨ ꯈꯪꯖꯕ ꯅꯠꯇꯦ ꯑꯗꯨꯅ ꯍꯥꯏꯔꯛꯏ ꯊꯦꯝꯕꯤꯅ ꯀꯩꯅꯣ ꯑꯉꯥꯡ ꯅꯪꯅ ꯍꯥꯏꯔꯤꯕ ꯃꯌꯥꯝꯗꯨꯅ ꯇꯣꯝꯕꯤꯅꯥꯎꯅ ꯃꯆꯦꯒꯤ ꯃꯅꯥꯀꯣꯡꯗ ꯆꯪꯁꯤꯜꯂꯛꯑꯒ ꯍꯥꯏꯔꯛꯏ ꯇꯣꯝꯕꯤꯅꯥꯎꯅ ꯅꯣꯛꯑꯒ ꯑꯣ ꯑꯩ ꯈꯪꯉꯦ ꯁꯅꯤꯗꯤ ꯈꯔꯅꯒ ꯏꯀꯥꯏ ꯊꯤꯒꯟꯕꯒ ꯏꯀꯥꯏꯗꯅ ꯃꯃꯥꯏꯗꯨ ꯂꯩꯊꯣꯛꯑꯒ ꯂꯩꯔꯦ ꯇꯨꯡꯗꯒꯤ ꯍꯦꯔꯣꯁꯦ ꯉꯁꯤꯗꯤ ꯌꯥꯝ ꯅꯩꯒ꯭ꯔꯦꯀꯣ ꯁꯅꯤꯁꯨ ꯈꯪꯕꯣꯏ ꯀꯩꯕꯣꯏ ꯌꯦꯡꯊꯣꯔꯛꯏ ꯑꯗꯨꯕꯨ ꯄꯤꯛꯇ꯭ꯔꯨ ꯑꯣꯏꯔꯝꯃꯤ ꯊꯦꯝꯕꯤꯅ ꯀ꯭ꯋꯥ ꯑꯃ ꯂꯩꯕꯗ ꯑꯗꯨ ꯀꯨꯏꯔꯤꯗꯨꯕꯨ ꯀꯩꯒꯤꯅꯣꯕ ꯄꯤꯛꯇ꯭ꯔꯨꯅ ꯆꯔꯥꯡ ꯅꯪꯅ ꯈꯪꯕ ꯅꯠꯇꯦ ꯑꯩꯗꯤ ꯉꯁꯥꯏꯗꯩ ꯅꯣꯏꯅ ꯇꯧꯔꯤꯕ ꯃꯌꯥꯝꯗꯣ ꯂꯣꯏꯅ ꯎꯏ ꯊꯑꯣꯏꯅ ꯂꯥꯛꯇ꯭ꯔꯤꯅꯦ ꯊꯦꯝꯕꯤꯒ ꯁꯅꯤꯒꯗꯨ ꯌꯥꯝ ꯉꯛꯅ ꯍꯥ ꯊꯦꯝꯕꯤꯅ ꯑꯗꯨꯗꯤ ꯀꯩꯒꯤ ꯄꯤꯛꯇ꯭ꯔꯨꯅ ꯑꯣ ꯅꯣꯛꯈꯥꯏꯕꯁꯦ ꯑꯩꯅ ꯉꯁꯥꯏꯅ ꯎꯔꯕꯅꯤ ꯑꯗꯨꯅ ꯃꯥꯁꯦ ꯀꯩꯗꯧꯒꯦ ꯌꯦꯡꯒꯦꯅ ꯇꯧꯕ ꯁꯅꯤꯗꯨ ꯅꯣꯛꯊꯣꯔꯛꯏ ꯄꯤꯛꯇ꯭ꯔꯨꯅ ꯌꯥꯔꯦ ꯅꯣꯛꯈꯥꯏꯕ ꯈꯔ ꯅꯣꯛꯑꯗꯤ ꯊꯦꯝꯕꯤꯅ ꯀꯩꯅꯣ ꯃꯤꯒꯤ ꯃꯤꯡꯗꯨꯕꯨ ꯆꯨꯝꯅ ꯀꯧꯕ ꯌꯥꯗ꯭ꯔꯣ ꯅꯣꯛꯈꯥꯏꯕ ꯀꯥꯏꯅ ꯄꯤꯛꯇ꯭ꯔꯨꯅ ꯆꯔꯥꯡ ꯅꯪꯅ ꯈꯪꯄꯣꯟꯇꯦ ꯃꯤ 24 hours ꯅꯣꯛꯇꯅ ꯂꯩꯕ ꯃꯤꯁꯤꯕꯨ ꯅꯣꯛꯈꯥꯏꯕ ꯀꯧꯗ꯭ꯔꯗꯤ ꯀꯩ ꯀꯧꯗꯣꯏꯅꯣ ꯊꯦꯝꯕꯤꯅ ꯑꯁ ꯅꯪꯒ ꯉꯥꯡꯅꯕ ꯉꯝꯖꯄꯣꯟꯇꯦ ꯇꯣ ꯌꯥꯔꯦ ꯄꯤꯛꯇ꯭ꯔꯨꯅ ꯀꯩꯗꯧꯕꯩ ꯅꯣꯏꯅ ꯉꯝꯍꯟꯗꯣꯏꯕ ꯑꯩꯗꯤ ꯁꯅꯤꯅ ꯇꯣꯝꯕꯤꯅꯥꯎꯗ ꯑꯃꯨꯛ ꯑꯣꯟꯁꯤꯜꯂꯛꯑꯒ ꯁꯅꯤꯅ ꯏꯕꯨꯡꯉꯣ ꯅꯪꯒꯤ ꯑꯆꯥꯄꯣꯠ ꯀꯩ ꯂꯩꯌꯨꯒꯦ ꯇꯣꯝꯕꯤꯅꯥꯎꯗꯨ ꯄꯤꯛꯇ꯭ꯔꯨꯗ ꯌꯦꯡꯉꯛꯏ ꯑꯗꯨꯕꯨ ꯄꯤꯛꯇ꯭ꯔꯨꯅ ꯃꯨꯟꯅ ꯌꯦꯡꯉꯛꯄꯗꯨ ꯎꯕꯗ ꯀꯤꯗꯅ ꯍꯥꯏꯔꯛꯏ ꯇꯣꯝꯕꯤꯅꯥꯎꯅ ꯇꯥꯃꯣ ꯌꯥꯔꯅꯤꯌꯦ ꯑꯩ ꯆꯥꯛ ꯇꯣꯛꯇ ꯉꯥꯏꯔꯤ ꯄꯨꯛꯁꯦ ꯄꯤꯛ ꯊꯜꯂꯦ ꯇꯣꯝꯕꯤꯅꯥꯎꯗꯨ ꯆꯥꯗꯤ ꯌꯥꯝ ꯆꯥꯅꯤꯡꯉꯕꯅꯤ ꯑꯗꯨꯕꯨ ꯄꯤꯛꯇ꯭ꯔꯨꯅ ꯐꯨꯒꯅꯤ ꯈꯟꯕꯩꯅꯤ ꯇꯣꯝꯕꯤꯅꯥꯎꯅ ꯆꯥꯅꯤꯡꯗꯦ ꯍꯥꯏꯕꯗꯩ ꯄꯤꯛꯇ꯭ꯔꯨꯗꯨ ꯁꯥꯎꯅꯤꯡꯕꯅ ꯂꯣꯏꯔꯦ ꯃꯇꯣꯝꯇ ꯃꯨꯔꯨꯝ ꯁꯣꯜꯂꯤ ꯄꯤꯛꯇ꯭ꯔꯨꯅ ꯈꯪꯅꯤ ꯑꯉꯥꯡꯅ ꯑꯆꯥꯄꯣꯠꯄꯨ ꯆꯥꯅꯤꯡꯗꯦ ꯀꯥꯏꯅ ꯍꯥꯏꯗꯅ ꯀꯣꯛ ꯆꯥꯅꯤꯡꯉꯦ ꯍꯥꯏꯕ ꯌꯥꯕꯁꯤꯗ ꯁꯅꯤꯅ ꯅꯣꯛꯑꯒ ꯀꯩꯒꯤ ꯆꯥꯅꯤꯡꯗ꯭ꯔꯤꯕ ꯍꯥ ꯑꯁꯤ ꯍꯥꯏꯔꯒ ꯁꯅꯤꯗꯨ ꯊꯣꯛꯈꯤ ꯄꯤꯛꯇ꯭ꯔꯨꯅ ꯁꯅꯤ ꯆꯠꯈ꯭ꯔꯗꯣꯏ ꯅꯤꯡꯗꯅ ꯇꯣꯝꯕꯤꯅꯥꯎꯒꯤ ꯃꯅꯥꯗꯨ ꯇꯥ ꯄꯥꯏꯔꯒ ꯍꯥꯏꯔꯛꯏ ꯄꯤꯛꯇ꯭ꯔꯨꯅ ꯀꯩꯅꯣ ꯑꯉꯥꯡꯅ ꯑꯆꯥꯄꯣꯠ ꯆꯥꯅꯤꯡꯗꯦ ꯍꯥꯏꯗꯤ ꯍꯥ ꯇꯣꯝꯕꯤꯅꯥꯎꯅ ꯆꯦꯝꯆꯥ ꯑꯩꯅ ꯆꯥꯅꯤꯡꯉꯦ ꯍꯥꯏꯔꯗꯤ ꯆꯦꯝꯆꯥꯅ ꯐꯨꯗꯣꯏꯅꯤꯡꯉꯦ ꯑꯗꯨꯅꯅꯦ ꯄꯤꯛꯇ꯭ꯔꯨꯅ ꯅꯊꯨꯟꯗ ꯀꯥꯎꯕꯗ ꯁꯤꯅꯤꯍꯦ ꯆꯠꯂꯣ ꯌꯥꯝ ꯊꯨꯅ ꯇꯥꯟꯅꯔꯒ ꯑꯆꯥꯄꯣꯠ ꯂꯩꯍꯜꯂꯣ ꯆꯣ ꯊꯦꯝꯕꯤꯅ ꯀꯩꯅꯣꯅꯦ ꯄꯤꯛꯇ꯭ꯔꯨ ꯅꯪꯕꯣ ꯃꯤ ꯆꯠꯈ꯭ꯔꯀꯥꯟꯁꯤꯗ ꯑꯉꯥꯡꯁꯤꯗ ꯇꯧꯔꯤꯗꯨꯕꯣ ꯅꯪꯕꯨ ꯉꯥꯎꯔꯕꯣ ꯄꯤꯛꯇ꯭ꯔꯨꯅ ꯃꯧꯄꯥꯗꯨꯗ ꯑꯃꯨꯛ ꯇꯣꯏꯕ ꯊꯞ ꯇꯧꯕ ꯃꯌꯥꯝꯁꯤ ꯄꯤꯛꯇ꯭ꯔꯨꯅ ꯅꯪ ꯆꯠꯀꯦ ꯍꯥꯏꯕ꯭ꯔꯥ ꯆꯠꯂꯣ ꯍꯥꯏꯕ꯭ꯔꯥ ꯍꯥ ꯑꯁꯤ ꯍꯥꯏꯔꯒ ꯃꯥꯅ ꯇꯣꯡꯉꯤꯕ ꯁꯦꯟꯗꯜꯗꯨ ꯂꯧꯊꯣꯛꯂꯒ ꯀꯟꯒꯦ ꯇꯧꯔꯛꯏ ꯇꯣꯝꯕꯤꯅꯥꯎꯁꯨ ꯀꯞꯂꯤ ꯇꯧꯔꯒ ꯆꯦꯝꯆꯥ ꯏꯀꯥꯏꯖꯩ ꯉꯁꯥꯏꯅ ꯍꯥꯏꯍꯧꯕꯁꯨ ꯅꯠꯇꯦ ꯍꯧꯖꯤꯛꯄꯨ ꯀꯃꯥꯏꯅ ꯍꯥꯏꯗꯣꯏꯅꯣ ꯄꯤꯛꯇ꯭ꯔꯨꯁꯨ ꯑꯅꯝ ꯀꯟꯕ ꯃꯤꯅꯤ ꯑꯗꯨꯅ ꯆꯠꯇ꯭ꯔꯤꯐꯥꯎ ꯐꯨꯗꯣꯏꯒꯤ ꯇꯧꯔꯛꯏ ꯄꯤꯛꯇ꯭ꯔꯨꯅ ꯃꯁꯤ ꯅꯪ ꯑꯩꯅ ꯍꯥꯏꯁꯦ ꯀꯅꯥꯗꯅꯣ ꯇꯣꯝꯕꯤꯅꯥꯎ ꯀꯞꯄꯒ ꯍꯥꯏꯔꯛꯏ ꯆꯠꯂꯒꯦ ꯆꯦꯝꯆꯥ ꯑꯩ ꯆꯠꯂꯒꯦ ꯐꯨꯔꯛꯀꯅꯣ ꯑꯁꯤ ꯍꯥꯏꯔꯒ ꯁꯅꯤꯕꯨ ꯊꯤꯕ ꯆꯠꯂꯤ ꯑꯗꯨꯕꯨ ꯎꯆꯤꯟ ꯅꯥꯆꯤꯟꯅ ꯁꯅꯤꯁꯨ ꯃꯥꯒꯤ ꯃꯔꯨꯞ ꯈꯔꯒ ꯋꯥꯔꯤ ꯁꯥꯔꯒ ꯂꯩꯔꯝꯃꯤ ꯇꯣꯝꯕꯤꯅꯥꯎꯗꯤ ꯆꯪꯕꯁꯨ ꯉꯝꯗ ꯌꯦꯡꯉꯒ ꯂꯦꯞꯇꯨꯅ ꯂꯩ ꯇꯣꯝꯕꯤꯅꯥꯎꯅ ꯑꯩꯕꯨ ꯀꯃꯥꯏ ꯍꯥꯏꯗꯣꯏꯅꯣ ꯁꯤꯕꯨ ꯑꯩꯈꯣꯏ ꯆꯦꯝꯆꯥꯁꯦ ꯃꯃꯥꯏ ꯑꯁꯨ ꯌꯥꯝꯅ ꯏꯀꯥꯏꯕ ꯈꯪꯗ꯭ꯔꯤꯁꯤꯕꯨ ꯀꯩꯒꯤꯅꯣ ꯈꯪꯗꯦ ꯑꯁꯤ ꯍꯥꯏꯔꯒ ꯂꯦꯞꯄꯒ ꯑꯗꯨꯝ ꯂꯩ ꯇꯥꯂꯛꯇꯨꯗ ꯁꯅꯤꯅ ꯂꯩꯊꯣꯔꯛꯄꯗ ꯇꯣꯝꯕꯤꯅꯥꯎꯅ ꯂꯦꯞꯄꯒ ꯂꯩꯔꯝꯕ ꯑꯗꯨ ꯎꯕꯗ ꯍꯥꯏꯐꯦꯠ ꯊꯣꯛꯂꯛꯑꯒ ꯍꯪꯉꯛꯏ ꯁꯅꯤꯅ ꯅꯪꯗꯤ ꯀꯩꯗꯧꯔꯦ ꯁꯤꯗ ꯂꯦꯞꯄꯒ ꯂꯩꯁꯤꯅ ꯅꯣꯏ ꯆꯦꯝꯆꯥꯅ ꯐꯨꯔꯛꯏꯔꯥ ꯇꯣꯝꯕꯤꯅꯥꯎ ꯍꯥꯏꯕ ꯉꯝꯗ꯭ꯔꯦ ꯃꯀꯣꯛꯇꯨ ꯍꯣꯠꯂꯒ ꯂꯩ ꯁꯅꯤꯅ ꯑꯃꯨꯛꯁꯨ ꯍꯟꯖꯤꯟꯅ ꯍꯪꯉꯛꯏ ꯍꯩꯃꯥ ꯀꯩꯗꯧꯔꯒꯦ ꯇꯥꯃꯣꯗ ꯍꯥꯏꯌꯣ ꯇꯣꯝꯕꯤꯅꯥꯎꯅ ꯇꯥꯃꯣ ꯑꯩꯈꯣꯏ ꯆꯦꯝꯆꯥꯗꯣ ꯁꯅꯤꯗꯨ ꯃꯃꯤꯠ ꯂꯥꯎꯊꯣꯛꯇꯨꯅ ꯍꯥꯏꯔꯛꯏ ꯆꯦꯝꯆꯥ ꯀꯩꯗꯧꯔꯒꯦ ꯃꯤ ꯈꯠꯅꯍꯧꯕ꯭ꯔꯥ ꯇꯣꯝꯕꯤꯅꯥꯎꯅ ꯑꯁ ꯅꯠꯇꯦꯕ ꯁꯅꯤꯅ ꯄꯤꯁꯨꯝ ꯑꯅꯤꯗꯨ ꯁꯣꯛꯑꯒ ꯑꯗꯨꯗꯤ ꯀꯩꯒꯤ ꯇꯣꯝꯕꯤꯅꯥꯎꯅ ꯆꯦꯝꯆꯥꯅ ꯑꯆꯥꯄꯣꯠ ꯆꯥꯅꯤꯡꯉꯦ ꯍꯥꯏꯌꯦ ꯇꯥꯃꯣꯗ ꯂꯩꯍꯜꯂꯛꯑꯣ ꯍꯥꯏꯌꯦ ꯁꯅꯤ ꯃꯣꯃꯣ ꯅꯣꯛꯑꯒ ꯑꯁꯦꯡꯕ ꯍꯥꯏꯍꯧꯕ꯭ꯔꯥ ꯑꯗꯨꯒ ꯉꯁꯥꯏꯅ ꯀꯔꯤꯁꯨ ꯍꯥꯏꯗꯕ ꯇꯣꯝꯕꯤꯅꯥꯎꯅ
माना हाइबा इकाई हाय माना चापो चानिंगे हारदी तामोना लेरक चनी हारिबा सनी दी हराउबना लोइरे तोंबिनाउ सुमंगाई पिक्ट्रू गी मोकपानी हाइबदा चोपतबनी मचिन थीबदी पिक्ट्रू नगा हेनपोंते सनीना लाओ तामो लेथगे असी हाइरगा अचापोत तपताई लेरगा सनीगा तोंबिनाउगा अनीदु लाई अचापोत सिंधु उबदा पिक्ट्रूदी हराउबना लोइरे अदुबु थेंबीदी इकाइबना ममाइदु लेथोगा लेरे सनीदी पिक्ट्रू लेबदुदा इकाइरब तौना लुक्थरगा चंगई पिक्ट्रूना खंगदबा सारगा हाइरई असी अंगासे अमुक प्रपप चलगा लेहलुई मालेने पिक्ट्रूदी खंगजबा नते तोंबिनाउना हाइरिबा मयामदु मादी अचापोत चानिंगदबा सारगा अंगांगदा ताइसिनरिबनी अमुकसु मखा तारई पिक्ट्रूना अंगांग नंगना अदुंगना थिबोंग लाउरिसे कैगिनो हा अꯩꯉꯣꯟꯗ ꯂꯩꯌꯨ ꯍꯥꯏꯕ ꯌꯥꯕꯁꯤꯗ ꯃꯤꯉꯣꯟꯗ ꯑꯃꯨꯛ ꯂꯩꯍꯜꯂꯨꯏ ꯀꯩꯒꯤꯅꯣ ꯁꯅꯤꯗꯤ ꯃꯃꯤꯠ ꯂꯥꯎꯊꯣꯛꯑꯒ ꯌꯦꯡꯉꯤ ꯌꯥꯝ ꯉꯛꯅ ꯊꯦꯝꯕꯤꯗꯤ ꯅꯣꯛꯅꯤꯡꯕꯅ ꯂꯣꯏꯔꯕꯅꯤ ꯈꯧꯗꯦꯝꯂꯛꯏ ꯑꯍꯝ ꯄꯤꯛꯇ꯭ꯔꯨꯅ ꯃꯃꯤꯠꯇꯨ ꯃꯆꯦꯗ ꯄꯩꯅ ꯌꯦꯡꯉꯒ ꯍꯥꯏꯔꯛꯏ ꯄꯤꯛꯇ꯭ꯔꯨꯅ ꯆꯔꯥꯡ ꯅꯪ ꯅꯁꯝ ꯑꯐꯥꯕꯗꯣ ꯃꯩ ꯊꯥꯗꯣꯛꯀꯅꯤꯀꯣ ꯌꯥꯝ ꯈꯧꯗꯦꯝꯅꯤꯡꯕ꯭ꯔꯥ ꯍꯥꯏꯕꯨ ꯊꯦꯝꯕꯤꯅ ꯀꯩꯅꯣ ꯃꯤ ꯈꯅꯥꯎ ꯅꯥꯕꯒꯤ ꯄꯤꯛꯇ꯭ꯔꯨꯅ ꯁꯅꯤꯗ ꯑꯃꯨꯛ ꯑꯣꯟꯁꯤꯜꯂꯛꯑꯒ ꯅꯣꯈꯥꯏꯕ ꯅꯪꯁꯨ ꯑꯆꯥꯄꯣꯠꯇꯣ ꯅꯌꯨꯝꯗ ꯄꯨꯈ꯭ꯔꯣ ꯅꯆꯥꯗ ꯄꯤꯖꯧ पिक्ट्रूना असी हाइरिबै मरमदी अचापोतु पिरक्तबै पाइरगा लेबैनी अदुबु सनीदी वांगांग फाउ तल्लबनी पिक्ट्रूगी मचिंदु उबदा मासु याम तपना हाइरई सनीना अैगी इचा लैते काइदैनु पाखंगनी पिक्ट्रू पैरगा पाखंग ओइरगा कैदौरगे हा थेंबीदी अनीदुगी मवोंगदु उबदा नोकनिंगलबनी सनीना याम तपना अचापोसे नंगिनी हाइना लेरकबने पिक्ट्रूना ओहो ऐगिनी हाइरगा नंगना पाइसिलगा थमगा नयुमदा पुगेसि नत्रो सनीदु अचापोतु थेंबीदा पी अदु उबदा पिक्ट्रूना मख्वांग मेटलगा हाइरई पिक्ट्रूना ओहो ऐगी लेरकपनि हाइरगा अखोइ चेदा ओइना पीबा सनीना तपना ngangjaraई नत्ते ऐ वागा ngangbay matam pide पिक्ट्रूना AK47 खपदौना खपथरई पिक्ट्रूना सिया नंगिसे अखोइ चे पामिरा हा अदुगा ऐ पिजनिंगदबा वहाइदु ताबदा सनीदु होतना चेनकी करीमता हाइरमदना थेंबीना हैमा चेनख्रेने इकाइरमनिये पिक्ट्रूदा मु ओनसिलागा हे हैनिंग मरो नंग सीबा सोइद्रेको मी इकाइनी इकाइरोइगा अमत्ता खंगदगै कैनो हाइबने नंगबो पिक्ट्रूना यारे चरांग कोसाउबी हाइगे हाइना हाइरिबा थेंबीना कैनो हाइगेना हाइरिनिदि हा पिक्ट्रूना ओ मानसिदा सुम लेरदिने अचापोट मयामसे चाबा इकाइजेये मागी मांगदा मा चखरगा पेना चादोइबा तोंबिनाउना नोअगा Oh, I see. Chezawia, akoy chenchana tawrise ai khange haibiyura. Piktruuna, angang nangna kai khangdana khunam china naptana nang. Tombinauna, khangjabado nanga tawrido tawona sida sum leiradi mana chapose chakini nangna yam chahoroi tawrido aisu khange. Piktru handakti nokthorei. Ha yam haire ai yuinaw machase. Asi hairaga makhoisu ngak yengaga yumda hankhre. सोमदना कमदौरी न्यूटन गिनी हाइबदा कनासु हन यिंगबिनबा लैते मासु का मनुंगदा मतोमता तुमिना उंगदुना लै तालक्तुदा मुथीना हुरानबगी मवोंगदा लुम्मगा येंगी मुथीना अस तामुचा नंगिना राइबक्से ओंथोंगना थीख्रेदको नंगिनी हाइबदा कनासु हन यिंगबिनबा लैते अदुबु नंगिदमक अइ हिंखिनी पुंसिगी ओइना नंगदी अइ खक्तगी ओइगनी तामुचा कनागिसु ओइबा यारोई असी हाइरगा येंगदुना लै न्यूटन चु ngasai सेलिबा फिरोंदु होंदोई फुरितो लौथोगा ngasai थोखिबा थौदोसिंदु नंगहौनना निंसिंगलाई पिक्ट्रूबु मागी मिटमांगदा लेपगुम खंदुना मतोमता मोमोन नोकचै न्यूटनना ngasaiगी अंगांगदुबु करी लाइना तारगा सारकपा अंगांगनदुबु अस एइदि ngaureda mathongna marol ama चादबने नाकंदा मुथीदी न्यूटनना फ्रुट का लौथोगा लेबदु उबदा मसादु इरांग लांगी लोना फोटोगा कापी ममित कादु उसिलगा वखल कया अमा सागतली अमुकसु करिसु खंदबा इचम चमजबा सारगा का मनुंगदा चंगई मरई कादु कोलगा मुथीना तामोचा नंग क्याम सोके न्यूटन दी करिसु खंगजबा नते मागी मोंगदु इचम चमना हाइरई न्यूटनना कैसु तौदिए कोकसे खरा सोकने मुथीना चांस लौरगा तामोचा अई येंगिसे असी हाइरगा न्यूटन की मख्वांग अदाइदा मखुद अमा पाइरगा तौरई न्यूटन ना अयो नाये ख्वांग थेंगकनो न्यूटन की मख्वांगदु ngasai पिक्ट्रू खोइदा तुसिनबदा येसिनखिबैनी मुथीना एक्टिंग हेंजिलगा
ꯑꯌꯥ ꯇꯥꯃꯣꯆꯥ ꯑꯩ ꯈꯪꯗ ꯇꯧꯕꯅꯦ ꯁꯥꯎꯅꯨꯀꯣ ꯅ꯭ꯌꯨꯇꯟꯅ ꯁꯥꯎꯗꯦꯍꯦ ꯀꯩꯒꯤ ꯁꯥꯎꯗꯣꯏꯅꯣ ꯃꯨꯊꯤꯅ ꯑꯗꯣ ꯇꯥꯃꯣꯆꯥ ꯑꯩ ꯍꯤꯗꯥꯛ ꯇꯩꯕꯤꯔꯛꯀꯦ ꯅ꯭ꯌꯨꯇꯟꯅ ꯌꯥꯔꯅꯤꯌꯦ ꯑꯩ ꯑꯗꯨꯝ ꯇꯩꯖꯔꯒꯦ ꯅꯪꯁꯨ ꯅꯊꯧ ꯇꯧꯖꯔꯨꯔꯣ ꯆꯠꯂꯣ ꯃꯨꯊꯤꯅ ꯀꯦꯁꯤꯟꯅꯔꯒ ꯇꯜꯂꯦ ꯍꯥꯏꯕ ꯑꯩ ꯊꯕꯛ ꯂꯩꯍꯧꯗꯦ ꯑꯩ ꯇꯩꯕꯤꯒꯦꯀꯣ ꯅ꯭ꯌꯨꯇꯟꯗꯤ ꯃꯨꯊꯤꯒꯤ ꯃꯑꯣꯡꯗꯨ ꯈꯪꯖꯕ ꯅꯠꯇꯦ ꯑꯗꯨꯅ ꯃꯧꯄꯥꯒꯨꯝ ꯈꯟꯅ ꯅꯨꯡꯁꯤꯖꯩ ꯅ꯭ꯌꯨꯇꯟꯅ ꯍꯣꯏ ꯇꯩꯔꯣ ꯇꯩꯔꯣ ꯃꯨꯊꯤꯗꯤ ꯍꯔꯥꯎꯕꯅ ꯃꯇꯣꯟ ꯊꯣꯛꯈ꯭ꯔꯦ ꯍꯤꯗꯥꯛ ꯇꯩꯕꯒꯤ ꯅꯃꯥꯗ ꯆꯥꯟꯁ ꯂꯧꯔꯒ ꯅ꯭ꯌꯨꯇꯟꯒꯤ ꯃꯁꯥꯗꯨ ꯅꯥꯜꯂꯒ ꯂꯩ ꯃꯨꯊꯤꯗꯤ ꯌꯥꯝ ꯇꯨꯀꯠꯆꯕ ꯃꯑꯣꯡꯗꯗꯤ ꯃꯥꯅ ꯇꯧꯔꯤꯗꯨ ꯅ꯭ꯌꯨꯇꯟꯒꯤ ꯃꯁꯥꯗ ꯃꯥꯅ ꯊꯦꯡꯖꯤꯜꯂꯒ ꯇꯧꯔꯤꯗꯨ ꯅꯤꯂꯝꯁꯨ ꯇꯥꯂꯛꯇꯨꯗ ꯏꯁꯧ ꯂꯥꯡꯗꯅ ꯃꯨꯊꯤꯕꯨ ꯄꯥꯈꯣꯟ ꯁꯤꯗꯣꯏꯒꯤ ꯀꯣꯏꯊꯤ ꯊꯤꯔꯛꯏ ꯅꯤꯂꯝꯁꯨ ꯃꯨꯅꯥꯅ ꯅ꯭ꯌꯨꯇꯟꯒꯤ ꯀꯥꯗ ꯃꯨꯊꯤ ꯆꯪꯈꯤ ꯍꯥꯏꯔꯛꯄꯗꯩ ꯃꯥꯁꯨ ꯆꯪꯉꯛꯏ ꯑꯗꯨꯕꯨ ꯃꯨꯊꯤꯒ ꯅ꯭ꯌꯨꯇꯟꯒ ꯇꯧꯔꯝꯃꯤꯕ ꯃꯑꯣꯡꯗꯨ ꯌꯥꯝꯅ ꯍꯩꯅꯗꯕ ꯃꯑꯣꯡꯗ ꯎꯈ꯭ꯔꯦ ꯐꯨꯔꯤꯠꯀ ꯂꯧꯊꯣꯛꯑꯒ ꯑꯗꯨ ꯎꯕꯗ ꯇꯤꯡꯈꯠꯇꯅ ꯂꯥꯎꯔꯛꯏ ꯍꯦ ꯅꯤꯂꯝꯅ ꯀꯟꯅ ꯂꯥꯎꯔꯛꯄꯗꯩ ꯍꯤꯞꯇꯨꯅ ꯂꯩꯔꯝꯕ ꯅ꯭ꯌꯨꯇꯟꯁꯨ ꯃꯨꯊꯤꯁꯨ ꯈꯪꯄ꯭ꯔꯦ ꯈꯪꯉꯤ ꯅꯤꯂꯝ ꯂꯋꯥꯏꯗꯒꯤ ꯂꯥꯛꯂꯛꯏ ꯍꯩ ꯁꯥ ꯅꯣꯏꯗꯤꯅꯦ ꯇꯨꯀꯠꯆꯩ ꯌꯨꯝꯗ ꯂꯩꯒꯗꯕ ꯃꯤ ꯅꯠꯇꯦ ꯅꯪꯗꯤ ꯑꯁꯤ ꯍꯥꯏꯔꯒ ꯅ꯭ꯌꯨꯇꯟꯒꯤ ꯃꯃꯥꯏꯗ ꯇꯤꯟ ꯁꯤꯆꯜꯂꯤ ꯅ꯭ꯌꯨꯇꯟꯁꯨ ꯃꯇꯩꯃꯒꯤ ꯃꯑꯣꯡꯗꯨ ꯎꯕꯗ ꯁꯥꯎꯒꯠꯂꯛꯏ ꯅ꯭ꯌꯨꯇꯟꯅ ꯀꯔꯤꯅꯣ ꯏꯇꯩꯃ ꯑꯩꯅ ꯌꯨꯝꯁꯤꯒꯤ ꯀꯔꯤ ꯑꯀꯥꯏꯕ ꯇꯧꯕ ꯌꯥꯎꯈ꯭ꯔꯒꯦ ꯃꯤ ꯑꯃꯗ ꯀꯔꯤ ꯎꯠꯀꯅꯤ ꯀꯔꯤ ꯇꯧꯅꯤ ꯉꯥꯡꯅꯤ ꯈꯪꯗꯕ ꯅꯪꯅꯦ ꯁꯥꯗꯤ ꯁꯥ ꯅꯤꯂꯝ ꯆꯪꯁꯤꯜꯂꯛꯑꯒ ꯅ꯭ꯌꯨꯇꯟꯒꯤ ꯃꯃꯥꯏꯗ ꯈꯨꯄꯥꯛꯅ ꯊꯥꯖꯤꯜꯂꯤ ꯑꯃꯨꯛꯁꯨ ꯍꯥꯏꯔꯛꯏ ꯅꯤꯂꯝꯅ ꯅꯨꯄꯤꯁꯨ ꯅꯠꯇꯕ ꯅꯨꯄꯥ ꯃꯁꯦꯜ ꯅꯣꯏꯅ ꯊꯨꯏ ꯇꯨꯀꯠꯆꯩ ꯌꯨꯝꯒꯤ ꯃꯤ ꯈꯔꯗꯤ ꯈꯣꯟꯖꯦꯜ ꯑꯗꯨ ꯇꯥꯕꯗ ꯅ꯭ꯌꯨꯇꯟꯒꯤ ꯀꯥꯗ ꯆꯪꯉꯛꯏ ꯂꯩꯃꯅ ꯀꯩꯗꯧꯔꯦ ꯏꯃꯧ ꯏꯕꯦꯝꯃ ꯅꯣꯏꯕꯨ ꯌꯨꯝꯁꯤꯗ ꯁꯣꯔ ꯐꯥꯎ ꯀꯟꯅ ꯍꯣꯟꯕ ꯌꯥꯗꯦ ꯍꯥꯏꯕ ꯅꯣꯏ ꯈꯪꯉꯤꯕ ꯅꯠꯇ꯭ꯔꯣ ꯍꯥ ꯃꯨꯊꯤꯗꯨ ꯃꯥꯅ ꯀꯗꯔ ꯇꯧꯔꯒ ꯀꯞꯁꯤꯟꯅꯔꯒ ꯍꯥꯏꯔꯛꯏ ꯃꯨꯊꯤꯅ ꯑꯩꯅ ꯅꯠꯇꯦ ꯇꯥꯃꯣꯆꯥꯅ ꯇꯧꯋꯣ ꯍꯥꯏꯕꯅꯦ ꯋꯥꯍꯩꯗꯨ ꯇꯥꯕꯗ ꯂꯥꯟꯅ ꯈꯟꯈ꯭ꯔꯦ ꯅꯤꯂꯝꯗꯤ ꯃꯊꯕꯥꯛ ꯐꯨꯔꯒ ꯍꯥꯏꯔꯛꯏ ꯅꯤꯂꯝꯅ ꯑꯩꯁꯨ ꯈꯪꯉꯦ ꯃꯥꯅ ꯑꯣꯏꯔꯝꯅꯤ ꯍꯥꯏꯕ ꯅꯝꯖꯥ ꯁꯥꯔꯥ ꯅꯪꯅ ꯌꯨꯝꯁꯦ ꯅꯝꯗꯅ ꯆꯦꯟꯊꯍꯟꯗꯧꯔꯤꯅꯦ ꯃꯨꯊꯤ ꯑꯃꯗꯤ ꯃꯇꯩꯃ ꯑꯅꯤꯅ ꯉꯥꯡꯅꯔꯤꯕ ꯋꯥꯗꯨ ꯅ꯭ꯌꯨꯇꯟꯗꯤ ꯈꯪꯕ ꯅꯠꯇꯦ ꯃꯥꯗꯤ ꯏꯆꯝ ꯆꯝꯅ ꯈꯜꯂꯤ ꯃꯥꯅ ꯃꯨꯊꯤꯕꯨ ꯍꯤꯗꯥꯛ ꯇꯩꯍꯟꯕꯗꯨ ꯑꯗꯨꯒꯤ ꯚꯥꯞꯇ ꯈꯜꯂꯤ ꯑꯗꯨꯕꯨ ꯅꯤꯂꯝꯅꯗꯤ ꯑꯥ ꯌꯧꯅ ꯈꯟꯈ꯭ꯔꯦ ꯅ꯭ꯌꯨꯇꯟꯅ ꯀꯩꯅꯣ ꯏꯇꯩꯃ ꯑꯗꯨ ꯇꯧꯕꯁꯦ ꯀꯩ ꯀꯥꯏꯒꯦ ꯁꯤꯕꯨ ꯃꯤꯅ ꯇꯧꯅꯗꯕ ꯊꯕꯛꯂꯣ ꯅꯤꯂꯝꯅ ꯋꯥꯈꯜ ꯑꯃꯗ ꯄꯨꯔꯒ ꯍꯥꯏꯔꯛꯏ ꯅꯤꯂꯝꯅ ꯀꯔꯤꯅꯣ ꯅꯨꯄꯥ ꯑꯣꯏꯔꯁꯨ ꯁꯃꯥꯖꯅ ꯇꯧꯅꯗꯕ ꯊꯕꯛꯅꯤ ꯅ꯭ꯌꯨꯇꯟ ꯁꯥꯎꯒꯠꯂꯛꯏ ꯅ꯭ꯌꯨꯇꯟꯅ ꯃꯨꯊꯤꯕꯨ ꯅꯨꯄꯤꯔꯣ ꯍꯥ ꯅꯨꯄꯤꯔꯣ ꯅꯠꯇꯦꯅꯦ ꯅꯪꯅ ꯑꯩꯒꯤ ꯈꯣꯡꯊꯥꯡ ꯈꯨꯗꯤꯡ ꯌꯦꯡꯁꯤꯜꯂꯤꯁꯦ ꯀꯩꯒꯤꯅꯣ ꯍꯥ ꯑꯩꯒꯤ ꯀꯨꯁꯤꯅꯤ ꯅꯊꯧꯅꯗꯦ ꯑꯅꯤꯗꯨꯅ ꯉꯥꯡꯂꯤꯕ ꯃꯌꯥꯝꯗꯨ ꯑꯇꯩ ꯂꯥꯛꯂꯤꯕꯁꯤꯡꯗꯨꯗꯤ ꯑꯃꯠꯇ ꯒ꯭ꯌꯥꯟ ꯇꯥꯕ ꯅꯠꯇꯦ ꯂꯩꯃꯅ ꯀꯔꯤꯅꯣ ꯅꯣꯏꯅ ꯉꯥꯡꯅꯔꯤꯕ ꯃꯌꯥꯝꯗꯨꯕꯣ ꯑꯩꯕꯨ ꯑꯃꯨꯛꯇ ꯚꯥꯞ ꯇꯥꯍꯜꯂꯨ ꯅꯤꯂꯝꯅ ꯑꯃꯨꯛ ꯇꯣꯏꯕ ꯃꯈꯨꯠꯑꯣ ꯃꯁꯥꯑꯣ ꯂꯣꯏꯔꯦ ꯅꯤꯂꯝꯅ ꯍꯣ ꯀꯔꯤꯕꯨ ꯑꯣꯏꯅꯤ ꯁꯔꯝꯆꯠ ꯆꯠꯂꯝꯃꯤꯕ ꯌꯨꯝꯁꯤꯗ ꯖꯦꯝꯁꯅ ꯌꯥꯝ ꯉꯛꯅ ꯀꯗꯥꯏ ꯅꯨꯄꯤꯗꯤ ꯀꯥꯏꯗ ꯂꯧꯈ꯭ꯔꯒꯦ ꯅꯤꯂꯝꯅ ꯀꯥꯏꯗꯩ ꯅꯨꯄꯤꯅꯣ ꯃꯨꯊꯤꯒ ꯇꯧꯔꯝꯃꯤꯕ ꯋꯥꯍꯩꯗꯨ ꯇꯥꯕꯗ ꯖꯦꯝꯁꯅ ꯆꯪꯁꯤꯜꯂꯒ ꯃꯨꯊꯤꯕꯨ ꯐꯨꯕ ꯍꯧꯔꯛꯏ ꯖꯦꯝꯁꯅ ꯃꯤꯅꯥꯏ ꯃꯆꯥ ꯅꯪ ꯌꯨꯝꯁꯤꯗ ꯂꯩꯕ ꯌꯥꯔꯣꯏ ꯍꯧꯖꯤꯛꯃꯛ ꯆꯠꯈ꯭ꯔꯣ ꯆꯠꯂꯣ ꯃꯨꯊꯤꯅ ꯇꯥꯃꯣꯆꯥꯎ ꯑꯩꯅ ꯅꯠꯇꯦ ꯇꯥꯃꯣꯆꯥꯅ ꯇꯧꯋꯣ ꯍꯥꯏꯕꯅꯦ ꯅ꯭ꯌꯨꯇꯟꯗꯤ ꯃꯣꯏꯅ ꯉꯥꯡꯂꯤꯕ ꯋꯥꯗꯨ ꯚꯥꯞ ꯑꯣꯏꯁꯤꯜꯂꯨꯗꯦ ꯃꯨꯊꯤ ꯐꯨꯕ ꯎꯕꯗ ꯅꯨꯡꯉꯥꯏꯇ꯭ꯔꯗꯨꯅ ꯈꯥꯝꯗꯣꯔꯛꯏ ꯅ꯭ꯌꯨꯇꯟꯅ ꯀꯩꯅꯣ ꯇꯥꯃꯣꯆꯥꯎ ꯃꯨꯊꯤꯒꯤ ꯃꯔꯥꯜ ꯂꯩꯇꯦ ꯑꯩꯅ ꯇꯧꯍꯟꯕꯅꯦ ꯁꯤꯕꯨ ꯀꯩ ꯀꯥꯏꯒꯦ ꯍꯥ ꯅꯤꯂꯝꯅ ꯑꯃꯨꯛ ꯍꯥꯏꯔꯛꯏ ꯌꯥꯔꯦ ꯅꯨꯄꯥ ꯅꯪꯅ ꯐꯨꯒꯗꯕ ꯃꯤꯗꯗꯤ ꯐꯨꯗꯦ ꯐꯨꯔꯣꯏꯗꯕ ꯃꯤꯗ ꯐꯨꯔꯤ ꯀꯩꯒꯤꯅꯣ ꯍꯥ ꯅ꯭ꯌꯨꯇꯟꯅ ꯀꯔꯤꯒꯤꯅꯣ ꯏꯇꯩꯃꯅ ꯑꯗꯨ ꯄꯨꯛꯆꯦꯜ ꯄꯤꯏꯕ ꯑꯩꯁꯦ ꯅꯔꯦꯝꯈꯛꯀꯤ ꯅꯅꯥꯎꯅꯤ ꯈꯟꯕꯤꯌꯣ ꯖꯦꯝꯁꯅ ꯅ꯭ꯌꯨꯇꯟꯗ ꯑꯃꯨꯛ ꯑꯣꯟꯁꯤꯜꯂꯛꯑꯒ ꯀꯔꯤ ꯅꯪꯕꯨ ꯑꯩꯒꯤ ꯏꯅꯥ ꯊꯨꯏ ꯂꯝꯆꯥ ꯁꯔꯥ ꯑꯁꯤ ꯍꯥꯏꯔꯒ ꯅ꯭ꯌꯨꯇꯟꯒꯤ ꯃꯃꯥꯏꯗ ꯇꯤꯟ ꯁꯤꯆꯜꯂꯤ ꯑꯗꯨꯒ ꯃꯥꯒꯤ ꯄꯦꯇꯤꯗꯨ ꯂꯧꯊꯣꯛꯑꯒ ꯀꯟꯊꯔꯛꯏ ꯂꯩꯃꯅ ꯈꯥꯝꯗꯣꯛꯄꯒꯤ ꯃꯍꯨꯠꯇ ꯖꯦꯝꯁꯄꯨ ꯍꯦꯟꯅ ꯁꯥꯎꯅꯕ ꯏꯅꯣꯠ ꯍꯥꯞꯆꯤꯜꯂꯤ ꯂꯩꯃꯅ ꯐꯨꯗꯦꯑꯣ ꯃꯈꯣꯡ ꯃꯈꯨꯠꯇꯣ ꯁꯣꯏꯅꯥꯏꯍꯜꯂꯒ ꯊꯝꯃꯒ ꯐꯗꯧꯅꯤ ꯃꯁꯤꯗꯤ ꯑꯩꯈꯣꯏꯒꯤ ꯏꯖꯠ ꯆꯦꯟꯊꯍꯟꯗꯧꯕ ꯂꯝꯆꯥ ꯁꯔꯥꯅꯤ ꯃꯈꯣꯏꯅ ꯇꯧꯔꯤꯕ ꯃꯌꯥꯝꯗꯨ ꯍꯦꯟꯔꯤꯒ ꯕꯤꯗ꯭ꯌꯥꯂꯛꯁꯃꯤꯒꯗꯤ ꯑꯃꯠꯇ ꯈꯪꯕ ꯅꯠꯇꯦ ꯃꯨꯅꯥꯟꯗꯤ ꯌꯦꯡꯕ ꯉꯝꯗ꯭ꯔꯦ ꯃꯥꯅ ꯈꯥꯝꯗꯣꯛꯄꯩ ꯄꯥꯡꯒꯜꯁꯨ ꯂꯩꯕ ꯅꯠꯇꯦ ꯑꯗꯨꯅ ꯃꯄꯤ ꯏꯔꯥ ꯆꯦꯜꯂꯛꯏ ꯑꯗꯨꯕꯨ ꯈ꯭ꯋꯥꯏꯗꯒꯤ ꯋꯥꯊꯣꯛ ꯑꯁꯤꯒꯤ ꯃꯔꯨ ꯑꯣꯏꯔꯤꯕ ꯃꯨꯊꯤꯗꯤ ꯀꯔꯤꯁꯨ ꯂꯥꯟꯖꯗꯕ ꯁꯥꯔꯒ ꯂꯩ ꯅ꯭ꯌꯨꯇꯟꯗꯤ ꯃꯌꯥꯝꯕꯗ ꯃꯈꯨꯠ ꯍꯟꯖꯗꯦ ꯅꯨꯄꯥ ꯑꯣꯏꯔꯁꯨ ꯊꯃꯣꯏ ꯁꯣꯛꯅ ꯀꯞꯇꯨꯅ ꯍꯥꯏꯔꯛꯏ ꯅ꯭ꯌꯨꯇꯟꯅ ꯇꯥꯃꯣꯆꯥꯎ ꯅꯪ ꯑꯩꯕꯨ ꯅꯨꯡꯁꯤꯗ꯭ꯔꯕꯣ ꯑꯩ ꯅꯪꯒꯤ ꯏꯕꯨꯡꯉꯣ ꯃꯆꯥꯅꯦ ꯖꯦꯝꯁꯁꯨ ꯅ꯭ꯌꯨꯇꯟꯒꯤ ꯋꯥꯍꯩꯗꯨ ꯇꯥꯕꯗ ꯐꯨꯕ ꯂꯦꯞꯄꯒ ꯑꯣꯟꯊꯣꯛꯈꯤ ꯅ꯭ꯌꯨꯇꯟꯗꯤ ꯃꯁꯥꯗꯨ ꯂꯩꯕꯥꯛ ꯃꯈꯥꯗ ꯇꯥꯗꯨꯅ ꯂꯩ ꯑꯃꯨꯛꯁꯨ ꯍꯥꯏꯔꯛꯏ ꯅ꯭ꯌꯨꯇꯟꯅ ꯑꯩꯁꯦ ꯌꯨꯝ ꯑꯁꯤꯒꯤ ꯀꯅꯥꯅꯣ ꯑꯩꯕꯨ ꯑꯗꯨꯛ ꯃꯤ ꯑꯣꯏꯅ ꯎꯕꯤꯗ꯭ꯔꯤꯕ ꯅꯤꯂꯝꯅ ꯑꯃꯨꯛ ꯐꯨꯅꯕ ꯍꯥꯏꯖꯤꯜꯂꯛꯏ ꯅꯤꯂꯝꯅ ꯇꯥꯃꯣ ꯃꯥꯕꯨ ꯀꯔꯤꯒꯤ ꯐꯨꯗ꯭ꯔꯤꯅꯣ ꯐꯨꯑꯣ ꯀꯞꯁꯤꯟ ꯂꯧꯁꯤꯟꯅꯗꯅ ꯇꯧꯁꯤꯟꯅꯔꯤꯅꯦ ꯃꯥꯒꯤꯁꯦ ꯂꯩꯃꯁꯨ ꯌꯥꯎꯁꯤꯜꯂꯛꯏ ꯂꯩꯃꯅ
ꯃꯍꯥꯄꯥꯄꯤꯒꯤ ꯃꯆꯥ ꯅꯪꯗ ꯁꯤꯈ꯭ꯔꯣ ꯍꯥꯏꯁꯦ ꯌꯥꯗꯦꯅꯦ ꯑꯁꯤ ꯍꯥꯏꯔꯒ ꯖꯦꯝꯁꯇ ꯑꯃꯨꯛ ꯑꯣꯟꯁꯤꯜꯂꯛꯏ ꯂꯩꯃꯅ ꯍꯦ ꯑꯆꯧꯕ ꯃꯁꯤ ꯃꯈꯣꯡ ꯃꯈꯨꯠꯁꯦ ꯊꯨꯗꯦꯛꯎ ꯁꯣꯏꯅꯥꯏꯗꯅ ꯂꯩꯖꯅꯤ ꯃꯥꯏꯅ ꯏꯃꯨꯡ ꯑꯁꯤꯒꯤ ꯏꯖꯠ ꯆꯦꯟꯊꯅꯕ ꯂꯩꯕ ꯃꯆꯥꯅꯤ ꯖꯦꯝꯁꯅ ꯇꯦꯕꯜꯗ ꯂꯩꯔꯤꯕ ꯖꯛꯇꯨ ꯂꯧꯔꯒ ꯏꯁꯤꯡ ꯍꯩꯖꯤꯜꯂꯒ ꯑꯃꯨꯛ ꯐꯨꯔꯛꯏ ꯅ꯭ꯌꯨꯇꯟꯅ ꯆꯩꯅꯥ ꯈꯥꯡꯕ ꯉꯝꯗ꯭ꯔꯗꯨꯅ ꯃꯌꯥꯝꯕꯒꯤ ꯃꯈꯣꯡ ꯀꯣꯜꯂꯒ ꯍꯥꯏꯖꯔꯛꯏ ꯅ꯭ꯌꯨꯇꯟꯅ ꯆꯦ ꯑꯩꯕꯨ ꯑꯃꯨꯛꯇ ꯀꯟꯕꯤꯌꯨ ꯂꯥꯛꯑꯣ ꯗꯌꯥꯏ ꯑꯩ ꯌꯥꯝ ꯋꯥꯔꯦ ꯅꯅꯥꯎꯕꯨ ꯅꯨꯡꯁꯤꯗ꯭ꯔꯕꯣ ꯏꯆꯦ ꯍꯟꯗꯛꯇꯤ ꯂꯩꯃꯒ ꯅꯤꯂꯝꯒ ꯑꯅꯤꯗꯨꯁꯨ ꯆꯪꯁꯤꯜꯂꯛꯑꯒ ꯅ꯭ꯌꯨꯇꯟꯕꯨ ꯃꯃꯥꯏ ꯃꯃꯤꯠ ꯈꯪꯗꯅ ꯊꯥꯖꯤꯜꯂꯤ ꯈꯣꯡꯄꯥꯛꯅ ꯀꯥꯎꯁꯤꯜꯂꯤ ꯅ꯭ꯌꯨꯇꯟꯗꯤ ꯂꯣꯟ ꯐꯥꯎ ꯊꯣꯛꯇ꯭ꯔꯦ ꯈꯣꯟꯖꯦꯜ ꯐꯩꯔꯒ 이제 나야 엄마래 이보 아무것도 간별로 न्यूटनदी फूबगी दाखफम मयामदु येंगहैद्रे फुरित लौथोगा फूबैसु इसिंग हैजिनबैसु नाकंदा मुनाना येंगबा ngamdre खामदो उबैसु मतिक नत्तबनिना लोटना थोखी अदुगा विद्यालक्ष्मीगी कातमना चेंसिली कप कपतना मुनाना इबेमा ताब्रो इबेमा विद्यालक्ष्मीदी बाथरूमदगी कुमलाई केदौरे ता मुनाना फाथरगा सोमदा अमुक्ता थोक्लकेरा विद्यालक्ष्मीना कईनो लाई खुरंबैरो अई रुजरिये हौरमो हायो मुनाना डायरेक्ट हाइरसिरा खल्ली अदुबु माना हाइरुरगा तुंगदा मांगोंदा ओइरकदा फिबमदु खल्लगा खुमलाई मुनाना होय होय अदुदी अई थोक्लगेको असी हाइरगा हेनरी हि मनाक तमना अमुक चेंसिल्ली माना तोंगिबा सेंडलदु थनमगा चंगई हेनरी दी लैपटॉप तु पुथोअगा करिगुंबा अमा येंगदुना लई मुनाना कीना हाइरई इबुंगो याइमा हेनरी दी पुंगनिंग लुपना येंगदुना लई असिना करिसु तादे मुनान अमुकसु कौरई इबुंगो याइमा नंगबु ताब्रो हंदक्ति हेनरी दु येंगथोरई अदुबु मुनान की फिबम अदु उबदा कैदौबो यावरे ता मुनाना करिसु तौदबा सारगा पुमनमक फाथरगा हाइरई मुनाना मखादा मुनांदी वा ngang ngamdre हेनरीना इसुम अनिदु सुक्तोअगा मखादा कैदौरगे ता मुनाना लाई हेनरीना लाई खुरंबैरा मुनाना मंगक्तु नोमी हेनरीना इहे अईदी भापु ओइदेने ngasi se Thursday numitine हेनरी खोइगी इमुंगसी सगोलसे नुमित खुदिंगी नुमिदांग खरा थेंगा अबा मतमदा लाई अदुम खुरमी मुनाना खरा थुना ला ओइबुंगो हेनरीना होय अई ड्रेस अप तौरगा लागे असी हाइरगा हेनरी दी ड्रेस होंदोअगा लई सोमददी न्यूटन की ममाय अमित खंगदना लैमगा नीलमगा अनीदुना थाजिल्ली न्यूटन हिकना कपी इमा ऐसे मी नत्रब्रो नोइना ऐबो सोमदा तमथीना खल्लिबा लैमना न्यूटन की मचिंदा कन्ना थाजिल्ली अमुकसु हाइरई लैमना कनागी इमा ऐंगोंदा कौरकनो सेंडलसिना खंगब्रा नंग असी हाइरगा मचिंदुदा थाजिल्ली न्यूटनसु खांबा ngamlaktrabadуда ममाइदु मखुटना खुमजिल्लगा कप्पगा कौरई इचे नंग ऐना कौबसे ताद्रबो इचे नंगी बुंगो पुचाव कन्बियो लाओ इचे ऐबो अमुक्ता कन्बियो याम वारे इचे मयाम चंगदना मखुटु सतोकनबो होनै न्यूटनसु कन्ना मुकनै अदुबु नीलमना न्यूटन की मफैदुदा यामना कन्ना नेथरई हंदक्ति न्यूटन खांबा ngamdraduna मखुट लौथोअगा मखोंगदा पाइरई न्यूटनना तामो ऐबु अमुक्ता कन्बियो तामो न्यूटनसु उपाय लेमनद्रबदै मुथिगा मुनानगा अनीदा हाइजरई न्यूटनना तामुनान ऐबु अमुक्ता कन्बियो मुथि तामुनान ऐ याम वारे मुनांदी येंगबा ngamdraduna फिदिंग चोंगबा अमा यावरे कप्पदा लोइरे अदुबु मुथिदी तुमिन्ना लई न्यूटन मखुत्तुना फट्रबसिंग मखोइबु इंथोअगा चेनबा होनै अदुबु लाइबक थीबदी चेनबगी महुत्ता न्यूटनबु मयाम चंगागा फारगा मखुत्तु खोंगपाकना नैखाय न्यूटन इचे इचे ऐबु करी होयुगे इचे ऐगिना लाओ असी हाइरगा कपचै न्यूटन की मचिंदगी अतै करिसु हाइदे इचे हाइना मचेबु
ꯃꯤꯀꯨꯞ ꯈꯨꯗꯤꯡꯒꯤ ꯁꯣꯟꯖꯩ ꯇꯥꯂꯛꯇꯨꯗ ꯍꯦꯟꯔꯤꯁꯨ ꯃꯥꯒꯤ ꯀꯥꯗꯒꯤ ꯀꯨꯝꯊꯔꯛꯏ ꯑꯗꯨꯕꯨ ꯃꯤ ꯑꯃꯠꯇ ꯂꯩꯕ ꯎꯗꯕꯗꯩ ꯀꯧꯔꯛꯏ ꯍꯦꯟꯔꯤꯅ ꯇꯥꯃꯨꯅꯥꯟ ꯃꯨꯊꯤ ꯏꯆꯦ ꯀꯩꯅꯣ ꯀꯥꯏꯗ ꯆꯠꯈ꯭ꯔꯖꯥꯅꯣ ꯃꯣꯏꯕꯣ ꯑꯁꯤ ꯍꯥꯏꯔꯒ ꯅ꯭ꯌꯨꯇꯟꯒꯤ ꯀꯥꯗ ꯂꯥꯛꯏ